ꯃꯌꯥꯝꯕꯨ ꯈꯣꯡꯆꯠ ꯆꯦꯅꯦꯜꯗ ꯑꯍꯥꯟꯕꯃꯛꯇꯗ ꯇꯔꯥꯝꯅ ꯑꯣꯛꯆꯔꯤ꯫ ꯃꯌꯥꯝ, ꯑꯩ ꯍꯧꯖꯤꯛ ꯕꯖꯥꯔ, ꯖꯤꯔꯤ ꯕꯖꯥꯔ ꯆꯪꯂꯒꯦ꯫ ꯃꯌꯥꯝ, ꯚꯤꯗꯤꯑꯣ ꯑꯁꯦ ꯂꯣꯏꯕ ꯐꯥꯎꯕ ꯃꯤꯠꯌꯦꯡ ꯇꯥꯃꯤꯟꯅꯁꯤ꯫ ꯃꯌꯥꯝ, ꯑꯩꯒꯤ ꯑꯣꯏꯔꯣꯝꯗ ꯂꯩꯔꯤꯕ ꯂꯝꯕꯤꯒꯤ ꯁꯥꯏꯠꯇ ꯐꯝꯂꯤꯕ ꯁ꯭ꯇ꯭ꯔꯤꯠ ꯃꯥꯔꯀꯦꯠ ꯃꯆꯥ ꯃꯆꯥꯁꯤꯡꯁꯦ ꯐꯨꯠꯕꯣꯜ ꯒ꯭ꯔꯥꯎꯟ ꯁꯥꯏꯠꯇ ꯐꯝꯕꯁꯤꯡꯗꯨꯅꯤ꯫ ꯑꯩ ꯍꯧꯖꯤꯛ ꯃꯦꯟ ꯕꯖꯥꯔꯒꯤ ꯂꯝꯕꯤꯗ ꯆꯪꯂꯦ꯫ ꯃꯌꯥꯝ, ꯚꯤꯗꯤꯑꯣ ꯑꯁꯦ ꯌꯥꯝ ꯁꯥꯊꯤꯅ ꯀꯦꯃꯦꯔꯥꯁꯦ ꯈꯔꯗꯤ ꯅꯤꯛꯑꯦ, ꯄꯤꯛꯆꯔꯁꯦ ꯌꯥꯝꯅ ꯁꯦꯛ ꯑꯣꯏꯔꯦ꯫ ꯑꯩꯒꯤ ꯕꯥꯏꯛꯀꯤ ꯍꯦꯟꯗꯜ ꯕꯥꯔꯗ ꯃꯥꯎꯟ ꯇꯧꯕꯅꯤꯅ ꯎꯄꯥꯏ ꯂꯩꯇꯦ꯫ ꯑꯗꯣ ꯃꯌꯥꯝ, ꯚꯤꯗꯤꯑꯣ ꯑꯁꯦ ꯌꯦꯡꯃꯤꯟꯅꯁꯤ ꯂꯣꯏꯕ ꯐꯥꯎꯕ꯫ ꯀꯔꯤꯒꯤꯅꯣ ꯍꯥꯏꯔꯒꯗꯤ ꯉꯁꯤ ꯑꯩꯅ ꯚꯤꯗꯤꯑꯣ ꯑꯁꯦ ꯁꯦꯝꯖꯔꯤꯕꯁꯦ ꯃꯌꯥꯝꯗ ꯇꯁꯦꯡꯅꯃꯛꯀꯤꯗꯤ ꯖꯤꯔꯤꯕꯥꯝ ꯕꯖꯥꯔꯒꯤ ꯐꯤꯕꯝꯁꯦ, ꯄꯣꯠ ꯌꯣꯟꯕ ꯑꯃꯗꯤ ꯄꯣꯠ ꯂꯩꯕ ꯂꯥꯛꯄ ꯃꯤꯁꯤꯡꯒꯤ ꯀꯩꯅꯣꯒꯤ, ꯀꯣꯚꯤꯗꯀꯤ ꯄ꯭ꯔꯣꯇꯣꯀꯣꯜ ꯉꯥꯛꯅ ꯆꯠꯂꯤꯕ꯭ꯔꯥ ꯆꯠꯇꯕ꯭ꯔꯥ ꯍꯥꯏꯕꯗꯨꯁꯨ ꯃꯌꯥꯝꯁꯨ ꯎꯕ ꯐꯪꯒꯅꯤ꯫ ꯖꯤꯔꯤꯕꯥꯝꯗꯗꯤ 99.99% ꯃꯥꯛꯁ ꯂꯣꯏꯅ ꯁꯤꯖꯤꯟꯅꯩ ꯍꯥꯏꯕ ꯌꯥꯏ꯫ ꯍꯧꯖꯤꯛꯁꯨ ꯌꯥꯝꯅ ꯐꯕ ꯐꯤꯔꯦꯞꯅꯤ, ꯌꯥꯝꯅ ꯐꯕ ꯈꯣꯡꯊꯥꯡꯅꯤ ꯍꯥꯏꯕ ꯌꯥꯏ꯫ ꯃꯁꯤ ꯍꯥꯏꯃꯟꯕ ꯊꯣꯛꯇꯦ꯫ ꯍꯣꯏ, ꯐꯦꯁ ꯃꯥꯛꯁ ꯁꯤꯖꯤꯟꯅꯒꯗꯕꯅꯤ꯫ ꯑꯗꯨꯒ ꯄꯣꯠ ꯌꯣꯟꯕꯒꯤ ꯆꯥꯡꯁꯨ ꯀꯌꯥ ꯍꯧꯖꯤꯛꯇꯤ ꯃꯌꯦꯡ ꯇꯥꯗ꯭ꯔꯦ ꯍꯥꯏꯅ ꯈꯜꯂꯤꯕ ꯃꯌꯥꯝ ꯁꯨꯝ ꯌꯦꯡꯕꯤꯌꯨ꯫ ꯑꯩꯅ ꯍꯧꯖꯤꯛ ꯚꯤꯗꯤꯑꯣ ꯔꯦꯀꯣꯔꯠ ꯇꯧꯖꯔꯤꯕꯁꯦ ꯅꯨꯡꯊꯤꯜ ꯄꯨꯡ 3ꯃꯨꯛ ꯇꯥꯕ ꯃꯇꯝꯅꯦꯕ꯫ ꯅꯨꯡꯊꯤꯜ ꯄꯨꯡ 3ꯅꯤꯗꯣ ꯃꯣꯔꯅꯤꯡꯒꯤ ꯇꯥꯏꯝꯗꯗꯤ 10, 11ꯒꯤ ꯑꯗꯨꯋꯥꯏꯗꯗꯤ ꯌꯥꯝꯅ ꯃꯥꯔꯀꯦꯠꯁꯦ ꯀ꯭ꯔꯤꯛ ꯀ꯭ꯔꯤꯛ ꯏꯟꯅꯔꯝꯒꯗ꯭ꯔꯥ ꯍꯥꯏꯅ ꯈꯜꯂꯤ꯫ ꯀꯁꯇꯃꯔ ꯃꯌꯥꯝꯁꯨ ꯀꯣ, ꯍꯧꯖꯤꯛ ꯅꯨꯡꯊꯤꯜꯒꯤ ꯃꯇꯝꯅꯤꯅ ꯈꯤꯇꯪꯗꯤ ꯄꯥꯊꯔꯕ꯭ꯔꯥ ꯍꯥꯏꯅ ꯈꯜꯂꯤ꯫ ꯑꯗꯣ ꯑꯩꯁꯨ ꯆꯞ ꯆꯥꯅ ꯍꯥꯏꯕꯗꯤ ꯉꯝꯗ꯭ꯔꯦ꯫ ꯃꯌꯥꯝ, ꯑꯩꯅ ꯍꯧꯖꯤꯛ ꯆꯪꯂꯛꯏꯕꯁꯦ ꯐꯤꯔꯣꯜ ꯌꯣꯟꯕ ꯒꯂꯤ ꯍꯥꯏꯕ ꯇꯥꯔꯦꯀꯣ, ꯑꯗꯨꯒꯤ ꯃꯔꯛꯇꯨꯗꯅꯦ ꯑꯩꯅ ꯆꯪꯉꯛꯏꯁꯦ꯫ ꯑꯗꯣ ꯃꯇꯦꯛ ꯑꯃ ꯆꯠꯈꯠꯂꯒ ꯑꯩ ꯑꯃꯨꯛꯀ ꯑꯃꯨꯛ ꯑꯩꯅ ꯆꯠꯂꯤꯕꯁꯤꯒꯤ ꯑꯣꯏꯔꯣꯝꯗ ꯑꯩ ꯆꯪꯒꯦꯕ, ꯈꯤꯇꯪ ꯃꯃꯥꯡ ꯆꯠꯂꯨꯔ ꯑꯃꯨꯛ ꯀꯨꯝꯊꯔꯛꯇꯣꯏꯅꯦꯕ꯫ ꯃꯌꯥꯝ, ꯑꯩ ꯍꯧꯖꯤꯛ ꯅꯤꯡ ꯍꯜꯂꯛꯇ꯭ꯔꯤ, ꯑꯗꯨꯝ ꯆꯠꯂꯤꯕꯀꯣ꯫ ꯆꯠꯂꯒ ꯑꯩ ꯃꯇꯦꯛ ꯑꯃ ꯆꯠꯈꯠꯂ ꯅꯤꯡ ꯍꯜꯂꯛꯀꯦ꯫ ꯃꯌꯥꯝ ꯁꯨꯝ ꯌꯦꯡꯍꯟꯅꯤꯡꯕꯒꯤ ꯋꯥꯔꯤꯅꯤ꯫ ꯑꯩꯅ ꯉꯁꯤ ꯚꯤꯗꯤꯑꯣ ꯑꯞꯂꯣꯗ ꯇꯧꯔꯤꯕꯁꯦ ꯍꯌꯦꯡ ꯆꯍꯤ 10ꯒꯤ ꯃꯇꯨꯡꯗ ꯀꯔꯝꯕ ꯀꯟꯗꯤꯁꯟꯗ ꯂꯩꯒꯦ ꯖꯤꯔꯤ ꯃꯥꯔꯀꯦꯠ, ꯖꯤꯔꯤ ꯕꯖꯥꯔꯁꯦ ꯍꯥꯏꯕꯗꯣ ꯃꯇꯝ ꯑꯃꯗ ꯉꯁꯤꯒꯤ ꯚꯤꯗꯤꯑꯣ ꯑꯁꯦ ꯌꯦꯡꯍꯧꯕ ꯏꯆꯤꯟ ꯏꯅꯥꯎꯁꯤꯡ, ꯏꯌꯥꯝꯕꯁꯤꯡ, ꯑꯣꯖꯥ ꯂꯥꯏ ꯒꯨꯔꯨ ꯈ꯭ꯋꯥꯏ ꯃꯌꯥꯝꯅ ꯉꯁꯤꯒꯤ ꯚꯤꯗꯤꯑꯣ ꯑꯁꯦ ꯌꯦꯡꯂꯕ ꯃꯇꯨꯡꯗ ꯍꯌꯦꯡ ꯆꯍꯤ 10ꯒꯤ ꯃꯇꯨꯡꯗ ꯑꯣꯏꯔꯛꯄ ꯐꯤꯕꯝꯗꯨꯒ ꯃꯇꯝꯗꯨꯒ ꯚꯤꯗꯤꯑꯣꯗꯣ ꯄꯨꯛꯅꯤꯡꯗ ꯀꯔꯤꯒꯨꯝꯕ ꯑꯃꯗꯤ ꯁꯣꯏꯗꯅ ꯐꯥꯎꯒꯅꯦꯕ꯫ ꯉꯁꯤ ꯑꯩꯒꯤ ꯚꯤꯗꯤꯑꯣꯁꯦ ꯍꯦꯟꯗꯣꯛ ꯊꯣꯏꯗꯣꯛꯅ ꯃꯌꯥꯝꯗ ꯅꯣꯂꯦꯖ ꯄꯤꯕꯃꯛꯇꯤ ꯅꯠꯇꯦ, ꯑꯗꯨ ꯑꯣꯏꯔꯒꯁꯨ ꯂꯩꯔꯤꯕ ꯕꯖꯥꯔꯒꯤ ꯀꯟꯗꯤꯁꯟ ꯌꯦꯡꯕꯗ ꯑꯇꯦꯛ ꯑꯀꯥꯏ ꯑꯣꯏꯔꯒꯁꯨ, ꯑꯐꯕ ꯉꯥꯛꯇ ꯑꯣꯏꯔꯒꯁꯨ, ꯍꯌꯦꯡ ꯆꯍꯤ 10, 15, 20 ꯂꯤꯔ ꯂꯤꯔꯒ ꯃꯌꯥꯝꯒꯤ ꯄꯨꯛꯅꯤꯡꯗꯀꯣ ꯅꯨꯡꯁꯤꯕ ꯑꯃ ꯐꯥꯎꯕꯅꯦꯕ꯫ ꯌꯨꯝ ꯊꯥꯏꯅꯒꯤ ꯁꯦꯒꯥꯏꯕꯗꯨꯁꯨ ꯁꯨꯝ ꯀꯨꯏꯔꯗꯤ ꯁꯨꯝ ꯄꯨꯛꯅꯤꯡ ꯅꯨꯡꯁꯤꯔꯛꯄꯅꯤ ꯍꯥꯏ꯫ ꯃꯇꯝ ꯑꯃꯗ ꯁꯨꯃꯥꯏꯅ ꯂꯩꯔꯝꯃꯤ, ꯃꯇꯝ ꯑꯃꯗ ꯑꯩꯈꯣꯏꯒꯤ ꯈꯨꯡꯒꯪ ꯁꯨꯃꯥꯏꯅ ꯂꯩꯔꯝꯃꯤ ꯍꯥꯏꯕꯗꯣ꯫ ꯃꯌꯥꯝ ꯆꯨꯝꯃꯤ ꯆꯨꯝꯗꯦ ꯑꯩꯒꯤ ꯋꯥꯐꯝꯁꯦ ꯑꯄꯥꯝ ꯄꯥꯝꯗ, ꯌꯥꯅꯤꯡ ꯌꯥꯅꯤꯡꯗꯕ ꯐꯣꯡꯗꯣꯛꯄꯤꯔꯛꯄꯁꯨ ꯀꯩꯁꯨ ꯀꯥꯏꯗꯦ ꯀꯣꯃꯦꯟꯗ꯫ ꯃꯌꯥꯝ, ꯑꯩ ꯍꯧꯖꯤꯛ ꯕ꯭ꯔꯤꯖ ꯃꯈꯥꯗ ꯊꯧꯖꯤꯜꯂꯒꯦꯀꯣ꯫ ꯑꯩ ꯂꯝꯕꯤꯁꯦ ꯐꯩ, ꯐꯠꯇꯕ ꯅꯠꯇꯦ꯫ ꯅꯣꯡꯖꯨ ꯄꯟꯊꯥꯗꯁꯨ ꯁꯨꯝ ꯆꯪꯕ ꯌꯥꯒꯅꯤ ꯈꯣꯡꯎꯞ ꯇꯣꯡꯉꯒ, ꯑꯩꯒꯤ ꯋꯥꯈꯜꯗꯗꯤꯀꯣ꯫ ꯃꯌꯥꯝ, ꯍꯧꯖꯤꯛ ꯑꯩ ꯁꯤꯗꯒꯤ ꯆꯠꯂꯒ ꯑꯣꯏꯔꯣꯝꯗ ꯆꯪꯉꯦ, ꯉꯥ ꯌꯣꯟꯕ ꯃꯥꯏꯀꯩꯗꯀꯣ꯫ ꯉꯥ ꯌꯣꯟꯕ ꯃꯥꯏꯀꯩꯗ ꯁꯨꯝ ꯆꯪꯉꯒꯦ꯫ ꯉꯥꯁꯤꯡꯗꯨꯗꯤ ꯀꯦꯃꯦꯔꯥ ꯊꯥꯡꯖꯤꯟꯗꯅ ꯀꯥꯞꯄꯒꯤ ꯈꯨꯗꯣꯡ ꯆꯥꯗ꯭ꯔꯦ꯫ ꯑꯗꯨꯗꯒꯤꯗꯤ ꯈꯨꯗꯛꯇ ꯀꯦꯃꯦꯔꯥ ꯁꯨꯝ ꯀꯥꯞꯄ ꯆꯠꯄꯅꯤ, ꯃꯤ ꯏꯉꯛ ꯉꯛꯅꯕꯁꯨ ꯁꯨꯝ ꯇꯧꯔꯦꯕꯀꯣ꯫ ꯑꯗꯨꯗꯒꯤ ꯅꯨꯡꯉꯥꯏꯔꯣꯏꯗꯅ ꯃꯤꯁꯨ ꯗꯥꯏꯔꯦꯛ ꯐꯦꯁ ꯀꯦꯝ ꯑꯣꯟꯁꯜꯂꯒ ꯀꯥꯞꯄꯁꯦ ꯀꯌꯥꯁꯨ ꯀꯦꯃꯦꯔꯥ ꯃꯃꯥꯡꯗ ꯅꯨꯡꯉꯥꯏꯇꯕꯁꯨ ꯃꯤ ꯃꯤꯒꯤ ꯋꯥꯈꯜꯅꯤꯗꯅꯀꯣ꯫ ꯃꯌꯥꯝ, ꯑꯩ ꯅꯤꯡ ꯍꯟꯊꯔꯛꯑꯦ ꯀꯦꯃꯦꯔꯥꯁꯦ꯫ ꯑꯩ ꯃꯥꯎꯟ ꯇꯧꯔꯒ ꯉꯥ ꯌꯣꯟꯕ ꯃꯅꯨꯡ ꯐꯥꯎꯕ ꯆꯪꯉꯨꯔꯦ, ꯂꯥꯁ ꯗꯨꯀꯥꯟ ꯉꯥ ꯌꯣꯟꯕꯒꯤꯀꯣ꯫ ꯀꯨꯝꯊꯔꯛꯑꯦ꯫ ꯀꯨꯝꯊꯔꯛꯑꯒ ꯑꯩ ꯍꯧꯖꯤꯛ ꯕꯖꯥꯔ ꯕ꯭ꯔꯤꯖ ꯃꯈꯥꯗꯒꯤ ꯊꯣꯛꯂꯛꯄꯗꯣ, ꯑꯗꯣꯝꯗ ꯀꯦꯃꯦꯔꯥꯗꯣ ꯈꯤꯇꯪ ꯑꯣꯟꯁꯤꯟꯒꯦꯀꯣ꯫ ꯑꯣꯟꯁꯤꯜꯂꯕ ꯃꯇꯨꯡꯗ ꯑꯃꯨꯛ ꯑꯋꯥꯡꯂꯣꯝꯗ ꯑꯃꯨꯛ ꯊꯣꯛꯀꯦ꯫ ꯂꯝꯕꯤ ꯃꯔꯤ ꯐꯥꯡꯉꯦꯕ꯫ ꯆꯨꯝꯅ ꯆꯠꯈ꯭ꯔꯒꯗꯤ ꯑꯃꯨꯛ ꯑꯣꯇꯣ ꯄꯥꯔꯀꯤꯡꯗ ꯆꯠꯇꯣꯏꯅꯦꯕꯀꯣ꯫ ꯌꯦꯠꯂꯣꯝꯗ ꯆꯪꯉꯒꯅ ꯕ꯭ꯔꯤꯖ ꯃꯈꯥꯅꯤꯀꯣ꯫ ꯑꯗꯨꯒ ꯑꯣꯏꯔꯣꯝꯗꯁꯨ ꯀꯥꯂꯤꯅꯒꯔ ꯆꯪꯕꯒꯤ ꯂꯝꯕꯤꯅꯤ ꯍꯥꯏꯕ꯭ꯔꯥ ꯀꯩꯅꯣ꯫ ꯁꯤ ꯑꯩ ꯍꯧꯖꯤꯛ ꯊꯣꯛꯂꯛꯄ ꯃꯥꯏꯀꯩꯗꯨꯅꯤ ꯑꯍꯥꯟꯕꯒꯤ, ꯈꯪꯉꯕ? ꯑꯁꯤꯒꯤ ꯕꯖꯥꯔ ꯐꯥꯎꯔꯁꯨ ꯌꯥꯏꯑꯕꯀꯣ꯫ ꯑꯩ ꯍꯧꯖꯤꯛꯁꯦ ꯄꯨꯔꯥ ꯂꯩꯊꯣꯔꯒ ꯑꯣꯏꯔꯣꯝꯗ ꯂꯝꯕꯤ ꯑꯃ ꯂꯩꯌꯦꯕ ꯀꯨꯝꯊꯕꯁꯦ꯫ ꯁꯣꯝ ꯅꯥꯀꯟꯗ ꯃꯇꯦꯛ ꯑꯃ ꯀꯨꯝꯊꯔꯨꯒꯦ꯫ ꯁꯣꯝ ꯅꯥꯀꯟꯗꯗꯤ ꯂꯝꯕꯤ ꯌꯥꯝꯅ ꯐꯠꯍꯧꯗꯦꯕꯀꯣ ꯃꯌꯥꯝ꯫ ꯑꯗꯣ ꯑꯩ ꯍꯧꯖꯤꯛ ꯚꯤꯗꯤꯑꯣꯁꯤꯗ ꯑꯣꯚꯔ ꯚꯣꯏꯁ ꯇꯧꯔꯒ ꯃꯌꯥꯝꯗ ꯑꯩ ꯍꯥꯏꯖꯕꯅꯦꯕ꯫ ꯃꯌꯥꯝ, ꯃꯁꯤ ꯃꯇꯦꯛ ꯑꯃ ꯀꯨꯝꯊꯔꯒ ꯑꯃꯨꯛ ꯅꯤꯡ ꯍꯜꯂꯛꯑꯒꯦ꯫ ꯁ꯭ꯋꯥꯏꯗ ꯍꯤꯟꯖꯥꯡ ꯅꯥꯄꯤ ꯌꯣꯟꯕ ꯈꯔꯗꯤ ꯂꯩ, ꯑꯗꯣ ꯃꯅꯨꯡꯂꯣꯝꯗꯗꯤ ꯑꯇꯩꯗꯤ ꯂꯩꯕ ꯎꯗ꯭ꯔꯦ꯫ ꯃꯌꯥꯝ, ꯑꯩ ꯁ꯭ꯋꯥꯏꯗꯒꯤ ꯃꯇꯦꯛ ꯑꯃ ꯆꯠꯂꯒ ꯇꯔꯟ ꯇꯧꯔꯒ ꯑꯃꯨꯛ ꯂꯥꯛꯑꯒꯦ, ꯑꯗꯨꯒ ꯚꯤꯗꯤꯑꯣꯁꯨ ꯂꯣꯏꯁꯤꯟꯕꯒꯤ ꯄꯨꯡꯐꯝꯗꯣ ꯆꯞ ꯆꯥꯔꯅꯤ꯫ ꯍꯥꯏꯕꯗꯤ ꯑꯇꯩ ꯊꯣꯏꯗꯣꯛꯄ ꯀꯣꯚꯔ ꯇꯧꯅꯤꯡꯉꯥꯏ ꯃꯐꯝ ꯂꯩꯇ꯭ꯔꯕ꯭ꯔꯥ ꯍꯥꯏꯅ ꯈꯜꯂꯤ꯫ ꯍꯣꯏ, ꯑꯩ ꯀꯦꯃꯦꯔꯥꯁꯦ ꯑꯞꯗꯦꯠ ꯇꯧꯔꯕ ꯃꯇꯨꯡꯗ ꯑꯩ ꯐꯖꯅ ꯁ꯭ꯃꯨꯠ ꯑꯣꯏꯅ ꯃꯌꯥꯝꯗ ꯑꯩ ꯎꯍꯟꯅꯕ ꯍꯣꯠꯅꯖꯒꯦ꯫ ꯐꯖꯅ ꯃꯇꯦꯛ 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 ꯅꯥꯟꯅ ꯁꯣꯠ ꯇꯧꯔꯒꯀꯣ ꯑꯃꯨꯛ ꯐꯖꯅ꯫ ꯑꯗꯣ ꯉꯁꯤꯒꯤꯗꯤ ꯃꯌꯥꯝ ꯚꯤꯗꯤꯑꯣꯁꯦ ꯁ꯭ꯋꯥꯏꯗ ꯂꯣꯏꯁꯤꯟꯅꯕ ꯑꯩ ꯇꯧꯖꯔꯒꯦ꯫ ꯃꯌꯥꯝ ꯚꯤꯗꯤꯑꯣꯁꯦ ꯂꯣꯏꯕ ꯐꯥꯎꯕ ꯌꯦꯡꯃꯤꯟꯅꯕꯒꯤꯗꯃꯛꯇ ꯍꯥꯏꯅꯤꯡꯉꯥꯏ ꯂꯩꯇꯅ ꯊꯥꯒꯠꯆꯔꯤ꯫ ꯈꯣꯡꯆꯠ ꯆꯦꯅꯦꯜꯕꯨ ꯁꯕꯁꯀ꯭ꯔꯥꯏꯕ ꯇꯧꯕꯤꯗ꯭ꯔꯤꯕ ꯑꯣꯏꯔꯒꯗꯤ ꯇꯧꯕꯤꯌꯨ꯫ Thanks for watching.